ꯀꯩꯗꯧꯔꯒꯦ? ꯅꯪ ꯀꯞꯄꯤꯗꯨꯕꯣ?" "ꯅꯍꯥꯟꯈꯩꯗꯧꯅ ꯑꯩ ꯉꯁꯤꯗꯤ ꯃꯥꯒꯤ ꯃꯃꯥꯡꯗ ꯅꯣꯛꯂꯒ ꯂꯦꯞꯄ ꯉꯝꯂꯣꯏ꯫ ꯄꯤꯁꯦ ꯑꯗꯨꯝ ꯇꯥꯔꯛꯀꯗꯕ ꯃꯥꯜꯂꯦ꯫" ꯃꯌꯨꯝ ꯆꯠꯈꯤꯅꯤ ꯍꯥꯏꯕꯒꯤꯕꯨ ꯑꯗꯨꯃꯥꯏꯅ ꯇꯧꯅꯕ꯭ꯔꯣ, ꯑꯉꯥꯎꯕꯤ? ꯅꯪꯁꯨ ꯂꯥꯏꯔꯤꯛ ꯇꯝꯕ ꯂꯣꯏꯔꯒ ꯅꯌꯨꯝꯗ ꯍꯟꯗꯣꯏꯁꯤꯗꯤ꯫ ꯃꯥꯟꯅꯗꯦ, ꯁꯨꯛꯃꯥꯟ ꯃꯥꯟꯅꯗꯦ꯫ ꯑꯩꯅ ꯗꯥ ꯂꯝꯖꯤꯡꯕ ꯀꯌꯥꯝ ꯅꯨꯡꯁꯤ ꯍꯥꯏꯕꯁꯦ ꯃꯥ ꯃꯁꯥꯐꯥꯎ ꯈꯪꯗꯕꯅꯤ꯫ ꯀꯩꯅꯣ ꯅꯪ ꯍꯥꯏꯗꯨꯕꯣ? ꯅꯣꯡꯃꯇ ꯏꯆꯤꯜꯁꯤꯅ ꯍꯥꯏꯕꯒꯤ ꯇꯥꯟꯖꯥꯁꯨ ꯃꯥꯅ ꯄꯤꯕꯤꯗꯦ꯫ ꯃꯥꯗꯤ ꯑꯩꯕꯨ ꯅꯨꯡꯁꯤꯕ ꯅꯠꯇꯤꯌꯦ꯫ ꯑꯩꯕꯨ ꯀꯩꯁꯨ ꯅꯨꯡꯁꯤꯗꯕꯅꯤ, ꯅꯤꯔꯨ꯫ ꯃꯥ ꯌꯨꯝ ꯍꯦꯛ ꯊꯣꯛꯈꯤꯕꯒ ꯑꯩꯉꯣꯟꯗ ꯀꯩꯁꯨ ꯄꯥꯎ ꯐꯥꯎꯔꯛꯂꯔꯣꯏ ꯍꯥꯏꯕꯁꯨ ꯑꯩ ꯈꯪꯉꯤ꯫ ꯍꯦꯛ ꯍꯧꯕꯗꯒꯤ ꯄꯨꯝꯅꯃꯛ ꯉꯥꯏꯍꯥꯛꯀꯤ ꯑꯣꯏꯕ ꯉꯥꯛꯇꯅꯤ ꯍꯥꯏꯕ ꯑꯩ ꯈꯪꯉꯤ꯫ ꯁꯅꯨ, ꯅꯪ ꯑꯗꯨꯃꯥꯏꯅ ꯀꯞꯀꯅꯣꯃꯤ꯫ ꯑꯩꯅ ꯂꯥꯟꯕꯅꯤ꯫ ꯄꯨꯝꯅꯃꯛ ꯈꯪꯅ ꯈꯪꯅ ꯑꯗꯨꯃꯛ ꯇꯨꯃꯤꯟꯅ ꯂꯩꯔꯨꯕ ꯑꯩꯅ ꯂꯥꯟꯕꯅꯤ꯫ ꯊꯥ ꯑꯃꯒꯤ ꯔꯤꯂꯦꯁꯟꯗꯣ ꯑꯣꯏꯗꯕ ꯁꯥꯁꯤꯟꯅꯕꯅꯤ ꯍꯥꯏꯕ ꯑꯩ ꯈꯪꯉꯤ꯫ ꯈꯪꯅ ꯈꯪꯅ ꯇꯨꯃꯤꯟꯅ ꯌꯥꯔꯨꯕ ꯑꯩꯅ ꯂꯥꯟꯕꯅꯤ꯫ ꯌꯥꯝ ꯍꯦꯟꯅꯁꯨ ꯈꯟꯖꯟꯒꯅꯨ꯫ ꯑꯩ ꯏꯁꯥꯅ ꯏꯁꯥꯕꯨ ꯑꯄꯪꯕ ꯁꯤꯖꯕꯅꯦ꯫ ꯑꯩꯅ ꯏꯔꯥꯡ ꯂꯥꯡꯅ ꯂꯩꯕꯁꯤꯗ ꯑꯩꯁꯦ ꯅꯨꯡꯁꯤꯕ ꯈꯪꯗꯕ ꯑꯣꯏꯅ ꯎꯔ ꯃꯥꯜꯂꯦ, ꯅꯤꯔꯨ꯫ ꯑꯩꯁꯨ ꯅꯨꯡꯁꯤꯕ ꯈꯪꯉꯦ, ꯑꯋꯥꯕ ꯈꯪꯉꯦ, ꯃꯩꯆꯥꯛ ꯐꯥꯎꯋꯦ, ꯃꯩꯁꯥ ꯂꯥꯡꯉꯦ꯫ ꯆꯅꯨ꯫ ꯑꯩꯒꯤ ꯑꯍꯥꯟꯕ ꯅꯨꯡꯁꯤꯕꯗꯤ ꯗꯥ ꯂꯝꯖꯤꯡꯕꯅꯦ꯫ ꯃꯥ ꯅꯠꯇꯕ ꯑꯇꯣꯞꯄ ꯀꯅꯥꯁꯨ ꯑꯩꯅ ꯑꯁꯨꯝꯅ ꯂꯣꯏꯅꯈꯤꯕ ꯂꯩꯇꯦ꯫ ꯆꯅꯨ꯫ ꯅꯤꯔꯨ, ꯅꯣꯏ ꯆꯪꯂꯣ꯫ ꯑꯩ ꯌꯥꯎꯔꯣꯏꯒꯦ꯫ ꯑꯩ ꯍꯟꯈ꯭ꯔꯒꯦ꯫ ꯅꯪ ꯅꯇꯣꯝꯗ ꯍꯟꯕ ꯅꯨꯡꯉꯥꯏꯔꯣꯏ, ꯑꯩꯁꯨ ꯂꯥꯛꯑꯒꯦ꯫ ꯅꯣꯏ ꯌꯥꯎꯔꯣꯕ, ꯑꯩ ꯌꯥꯎꯔꯣꯏꯒꯦꯕ꯫ ꯀꯞꯀꯅꯣꯕ ꯁꯤ꯫